Hey guys, welcome back to another recent video. ꯑꯍꯤꯡ ꯃꯃꯩꯗ ꯊꯋꯥꯟ ꯃꯤꯆꯥꯛ ꯁꯥꯔꯤ ꯋꯥꯔꯤꯗꯣ ꯊꯃꯣꯏꯒꯤ ꯄꯥꯎꯗꯝꯅꯦ꯫ ꯁꯤꯒꯤ ꯔꯤꯌꯦꯛꯁꯟꯁꯤ ꯑꯩꯈꯣꯏꯒꯤ ꯚꯖꯟꯂꯤ, ꯑꯩꯈꯣꯏ ꯅꯦꯄꯥꯂꯤ ꯁꯣꯡ ꯀꯣ꯫ अभी मजा आएगा ना भिड़ू। ꯌꯥꯝ ꯀꯩ ꯍꯥꯏꯇꯥꯔꯦ, ꯃꯌꯥꯝꯅ ꯇꯥꯟꯅꯈꯤꯕ, ꯌꯥꯝ ꯄꯣꯄꯨꯂꯔ ꯑꯣꯏꯔꯤꯕ ꯑꯩꯈꯣꯏꯒꯤ ꯀꯩ ꯍꯥꯏꯇꯥꯔꯦ, ꯊꯥ 3-4ꯗꯤ ꯁꯨꯔꯝꯃꯅꯤ꯫ ꯃꯥꯒꯤ ꯚꯤꯗꯤꯑꯣ ꯌꯥꯝ, ꯁꯤ ꯏꯁꯩꯁꯤ ꯌꯥꯝ ꯔꯤꯜꯁꯇ ꯌꯥꯝꯅ ꯊꯦꯡꯅꯩ꯫ ꯑꯁꯤ ꯑꯩꯈꯣꯏꯒꯤ ꯁꯨꯁꯥꯟ KC ꯀꯣ, ꯁꯤꯡꯒꯔꯁꯦ, ꯑꯗꯨꯒ ꯑꯏꯕꯁꯨ ꯃꯥꯅꯤ, ꯀꯝꯄꯣꯁꯁꯨ ꯃꯥꯅꯤ, ꯑꯗꯨꯒ ꯄ꯭ꯔꯣꯗ꯭ꯌꯨꯁ ꯕꯥꯏ ꯁꯨꯁꯥꯟ, ꯄ꯭ꯔꯣꯗ꯭ꯌꯨꯁꯁꯨ ꯃꯥꯅꯤꯀꯣ, ꯃꯥꯅ ꯄꯨꯊꯣꯛꯄꯅꯤ꯫ ꯑꯗꯣ ꯁꯤ ꯏꯁꯩ ꯌꯥꯝ ꯃꯇꯦꯛ ꯑꯃ ꯇꯥꯕ ꯀꯥꯟꯗ ꯌꯥꯝ ꯐꯖꯕꯅꯤ, ꯌꯥꯝ ꯄꯣꯄꯨꯂꯔ ꯌꯥꯝ ꯑꯣꯏꯈꯤꯕ ꯊꯥ ꯑꯃꯅꯤ ꯑꯃꯁꯤꯗꯀꯣ꯫ ꯌꯥꯝ ꯁꯤ ꯏꯁꯩꯁꯦ ꯌꯥꯝ, ꯑꯩꯗꯤ ꯃꯇꯦꯛ ꯑꯃ ꯇꯥꯏ, ꯄꯨꯔꯥ ꯐꯨꯜꯗꯤ ꯇꯥꯗ꯭ꯔꯤꯕꯀꯣ꯫ ꯔꯤꯜꯁꯇꯒꯗꯤ ꯌꯥꯝ ꯊꯦꯡꯅꯔꯦ꯫ ꯑꯗꯣ ꯁꯤ ꯏꯁꯩꯁꯦ ꯌꯥꯝ ꯇꯥꯃꯤꯟꯅꯁꯤꯀꯣ ꯃꯌꯥꯝ꯫ ꯑꯗꯣ ꯁꯤ ꯏꯁꯩꯁꯦ ꯑꯩꯉꯣꯟꯗ ꯔꯤꯀ꯭ꯋꯦꯁ ꯇꯧꯔꯛꯄꯗꯤ ꯑꯩꯈꯣꯏꯒꯤ ꯏꯆꯟ ꯇꯥꯏꯔꯨꯏꯅꯤꯝ ꯍꯥꯏꯕ ꯁꯤꯒꯤ ꯏꯆꯟꯁꯤꯅ ꯔꯤꯀ꯭ꯋꯦꯁ ꯇꯧꯔꯛꯄꯅꯤ꯫ ꯃꯌꯥꯝꯒ ꯄꯨꯟꯅ ꯌꯦꯡꯃꯤꯟꯅꯁꯤ ꯍꯥꯏꯅ ꯃꯌꯥꯝ꯫ ꯑꯗꯣ ꯃꯌꯥꯝ ꯏꯁꯩ ꯑꯁꯤ ꯃꯌꯥꯝ ꯌꯦꯡꯃꯤꯟꯅꯁꯤꯀꯣ ꯃꯌꯥꯝ꯫ ꯌꯦꯡꯕ ꯌꯥꯎꯔꯕꯁꯨ ꯑꯃꯨꯛ ꯍꯟꯅ ꯌꯦꯡꯃꯤꯟꯅꯁꯤ꯫ ꯇꯥꯕꯗ ꯅꯨꯡꯉꯥꯏꯒꯗꯕ ꯃꯥꯜꯂꯦꯀꯣ꯫ ꯑꯗꯨꯅ ꯚꯤꯗꯤꯑꯣ ꯌꯦꯡꯃꯤꯟꯅꯁꯤ꯫ Let's start. Susan KC, ꯕꯔꯗꯂꯤ by Anjul Limbu, Limbu. कहिले आउँछौ माया तिम्रो कहिले आउँछौ माया बर्दलीमा, कुर्दैछु हेर्न तिमीलाई। तिमीलाई। हल्ला भो सारा यो सहर। ꯍꯜꯂꯥ ꯚꯣ, ꯂꯥꯡꯕꯗꯣ, ꯍꯜꯂꯥ꯫ जिस्काउँछन् साह्रै नि। ꯃꯥꯏ ꯈꯨꯠꯁꯨ ꯐꯖꯗ꯭ꯔꯥ? ꯇꯞꯅ ꯃ꯭ꯌꯨꯖꯤꯛꯇꯣ꯫ एक झलक। ꯁꯤꯁꯦ ꯃꯥꯒꯤ ꯃꯤꯅꯣꯛ ꯉꯥꯜꯂꯦ ꯁꯤ, ꯑꯩꯕꯨ ꯉꯥꯎꯍꯜꯂꯦ ꯁꯤꯅꯤ, ꯑꯩꯕꯨ ꯍꯥꯠꯂꯦ ꯁꯤꯅꯤ꯫ ꯃꯥꯒꯤ ꯃꯤꯠꯌꯦꯡꯗꯣ, ꯃꯥꯒꯤ ꯃꯤꯠꯌꯦꯡ ꯑꯟꯗꯥꯖꯇꯣ꯫ ꯃꯥꯒꯤ ꯃꯤꯠꯌꯦꯡꯁꯤꯅ ꯑꯩꯕꯨ ꯍꯥꯠꯄ ꯍꯥꯠꯍꯜꯂꯦ ꯁꯤ, ꯉꯥꯎꯍꯜꯂꯦ ꯁꯤ꯫ ꯁꯟ ꯁꯟ ꯇꯧꯔꯒ ꯁꯤꯁꯨ ꯐꯖꯕ ꯅꯨꯄꯤ꯫ ꯐꯖꯕ ꯍꯥꯏꯗꯤ ꯃꯦꯀꯞ ꯇꯧꯔꯒ ꯐꯖꯕ ꯅꯠꯇꯕ, ꯌꯥꯝ ꯏꯆꯝ ꯆꯝꯅ ꯐꯖꯕꯗꯣ꯫ ꯐꯖꯩ꯫ ए, रहा नहीं जाता, तड़प ही ऐसी है ना। ꯐꯖꯩ, ꯐꯖꯩ, ꯒ꯭ꯔꯤꯟꯁꯦ꯫ ꯂꯩꯖꯟꯁꯨ ꯃꯥꯂꯥ꯫ ꯏꯁꯩꯁꯦ ꯌꯥꯝ ꯏꯪꯅ ꯁꯛꯇ꯭ꯔꯥ? ꯏꯪꯅ ꯇꯞꯅ ꯐꯖꯕ ꯋꯥꯅꯤ꯫ ꯃ꯭ꯌꯨꯖꯤꯛ꯫ ꯔꯤꯜꯁꯇ ꯌꯥꯝ ꯁꯤ ꯄꯣꯄꯨꯂꯔ ꯑꯣꯏꯈꯤꯕꯗꯣ꯫ ꯐꯖꯩ꯫ ꯃꯥꯒꯤ ꯃꯤꯠꯌꯦꯡꯗꯨ, ꯃꯥꯒꯤ ꯃꯤꯅꯣꯛꯇꯨ ꯑꯩꯕꯨ ꯉꯥꯎꯍꯜꯂꯦ, ꯑꯩꯕꯨ ꯍꯥꯠꯂꯦ ꯁꯤꯅꯤ꯫ ꯃꯥꯒꯤ ꯃꯇꯧꯗꯣ ꯑꯩꯕꯨ ꯍꯥꯠꯂꯦ, ꯑꯩꯕꯨ ꯉꯥꯎꯍꯜꯂꯦ ꯁꯤꯅꯤ꯫ ꯑꯁ, ꯐꯖꯗ꯭ꯔꯣ? ꯏꯁꯩ ꯌꯥꯝ ꯐꯖꯕ ꯋꯥꯅꯤ꯫ ꯇꯞꯅꯀꯣ, ꯏꯪꯅ꯫ ꯐꯖꯩ ꯁꯤ ꯅꯨꯄꯤ, ꯁꯤꯝꯄꯜ ꯑꯣꯏꯅ ꯏꯆꯝ ꯆꯝꯅ꯫ ꯁꯤꯁꯦ ꯏꯁꯩ ꯀꯩ ꯑꯦꯜꯕꯝꯗ ꯊꯦꯡꯅꯈꯔꯦ ꯏꯁꯩ ꯁꯤ ꯅꯨꯄꯤꯁꯦ? ꯁꯤ ꯃꯦꯃꯣꯔꯤ ꯑꯣꯏꯗꯣꯏ꯫ ꯅꯠꯇꯦ, ꯚꯣꯀꯦꯜ ꯐꯖꯩ꯫ ꯀꯌꯥ ꯀꯥꯕꯂꯣ, ꯀꯥꯏ ꯀꯥꯏꯗꯒꯤ ꯀꯧꯗꯣꯏꯅꯣ ꯁꯤꯅꯤ? ꯀꯥꯏ ꯀꯥꯏ ꯀꯧꯔꯛꯎꯒꯦ ꯁꯤꯅꯤ? ꯌꯥꯕꯅꯦ꯫ ꯂꯣꯏꯔꯦ ꯃꯌꯥꯝ, ꯏꯁꯩꯁꯦ ꯅꯨꯡꯉꯥꯏꯅꯤ ꯈꯜꯂꯦ ꯇꯥꯕꯗꯀꯣ, ꯌꯥꯝ ꯀꯩ ꯍꯥꯏꯇꯥꯔꯦ, ꯄꯨꯛꯅꯤꯡ ꯌꯥꯝ, ꯄꯨꯛꯅꯤꯡꯁꯦ ꯌꯥꯝ ꯀꯩ ꯍꯥꯏꯇꯥꯔꯦ, ꯇꯥꯕꯗ ꯏꯁꯩꯁꯦ ꯂꯩꯕꯅꯤꯀꯣ, ꯑꯩꯈꯣꯏꯒꯤ ꯄꯨꯛꯅꯤꯡ ꯅꯨꯡꯁꯤꯕ, ꯄꯨꯛꯅꯤꯡ ꯅꯧꯊꯣꯛꯄ, ꯄꯨꯛꯅꯤꯡ ꯍꯔꯥꯎꯕ, ꯅꯨꯡꯉꯥꯏꯕ ꯂꯩꯅ ꯏꯁꯩ ꯇꯥꯕꯗꯣ꯫ ꯃꯌꯥꯝꯁꯨ ꯏꯁꯩꯗꯣ ꯇꯥꯕꯗ ꯅꯨꯡꯉꯥꯏꯔꯝꯒꯅꯤ ꯈꯜꯂꯦ, ꯄꯦꯜꯂꯝꯒꯅꯤ ꯈꯜꯂꯦ ꯉꯥꯛꯇꯪ ꯇꯥꯕꯁꯤꯀꯣ꯫ ꯑꯗꯣ ꯅꯨꯡꯉꯥꯏꯔꯒꯗꯤ ꯑꯩꯒꯤ ꯚꯤꯗꯤꯑꯣꯁꯦ ꯂꯥꯏꯛ ꯑꯃ ꯅꯝꯕꯤꯔꯝꯃꯨ, ꯀꯃꯦꯟꯇ ꯁꯣꯏꯗ ꯍꯥꯏꯕꯤꯔꯛꯑꯣ ꯅꯨꯡꯉꯥꯏꯇꯦ ꯍꯥꯏꯕ꯫ ꯑꯗꯨꯒ ꯁꯕꯁꯀ꯭ꯔꯥꯏꯕ ꯇꯧꯗꯕ ꯌꯥꯎꯔꯒꯗꯤ ꯑꯩ ꯆꯦꯅꯦꯜ ꯁꯕꯁꯀ꯭ꯔꯥꯏꯕ ꯇꯧꯁꯤꯟꯕꯤꯌꯨ, ꯕꯦꯜ ꯑꯥꯏꯀꯣꯟ ꯑꯣꯟꯗ ꯅꯝꯕꯤꯌꯨ꯫ ꯑꯩꯅ ꯚꯤꯗꯤꯑꯣ ꯇꯧꯕꯗ ꯈꯛꯇ ꯉꯁꯤꯒꯤꯗꯤ ꯂꯥꯛꯃꯤꯟꯅꯖꯔꯒꯦ꯫